ꯑꯌꯨꯛꯀꯤ ꯚ꯭ꯌꯨ ꯈꯨꯐꯖꯁꯦ Hi, good morning mayamsina aigi ꯂꯩꯔꯤꯕ ꯍꯣꯇꯦꯜꯗꯨꯒꯤ ꯐ꯭ꯔꯟ ꯁꯥꯏꯗꯀꯤ ꯚ꯭ꯌꯨ ꯑꯣꯏꯗꯣꯏꯅꯦ ꯑꯌꯨꯛ ꯑꯣꯏꯔꯒ ꯁꯤ ꯅꯣꯡ ꯊꯤꯠꯂꯤ ꯊꯤꯠꯂꯤ ꯆꯨꯏꯕ ꯑꯗꯨꯗꯨꯒꯤ ꯂꯩꯆꯤꯟ ꯊꯥꯔꯒ ꯚ꯭ꯌꯨꯁꯦ ꯌꯥꯝ ꯐꯖꯕꯗꯤ ꯑꯣꯏꯌꯦ ꯑꯗꯨꯗꯨꯒ ꯑꯩꯈꯣꯏ ꯉꯁꯤ ꯑꯩꯅ ꯆꯠꯇꯣꯏ ꯃꯐꯝꯁꯤꯗ ꯅꯣꯔꯠ ꯁꯤꯛꯀꯤꯝꯗ ꯆꯠꯇꯣꯏꯅꯦ ꯁꯤꯗꯒꯤ ꯑꯩꯈꯣꯏ ꯀꯩ ꯄꯦꯛ ꯇꯧꯕ ꯂꯣꯏꯔꯦ ꯑꯗꯨꯒ ꯁꯤꯒꯤ ꯒꯥꯔꯤꯁꯤꯗ ꯄꯥꯔꯀꯤꯡꯐꯧ ꯆꯠꯇꯣꯏꯅꯦ ꯑꯗꯣ ꯑꯩꯈꯣꯏ ꯂꯩꯔꯤꯕ ꯁꯤꯒꯤ ꯃꯃꯥꯡꯁꯤꯗ ꯃꯣꯅꯦꯁꯇ꯭ꯔꯤꯒꯤ ꯇꯥꯏꯞ ꯇꯧꯕ ꯃꯣꯡꯈꯩꯒꯤ ꯂꯥꯏꯔꯤꯛ ꯀꯩ ꯇꯝꯐꯝ ꯃꯥꯜꯂꯦꯕꯀꯣ ꯑꯗꯨꯃꯥꯏꯅ ꯇꯧꯕ ꯑꯃ ꯂꯩꯌꯦ ꯃꯣꯏ ꯃꯣꯡꯈꯩꯒꯤ ꯂꯥꯏꯔꯤꯛ ꯇꯝꯐꯝ ꯃꯥꯜꯂꯦ ꯃꯌꯥꯝ ꯅꯣꯔꯠ ꯁꯤꯛꯀꯤꯝꯗ ꯆꯠꯄꯒꯤ ꯂꯝꯕꯤꯗ ꯆꯠꯄꯒꯤ ꯚꯤꯗꯤꯑꯣ ꯈꯔ ꯅꯝꯖꯔꯛꯀꯦ ꯍꯥꯏꯕꯗꯤ ꯍꯧꯖꯤꯛꯇꯣ ꯀꯟꯅ ꯂꯦꯟꯁ꯭ꯂꯥꯏꯠ ꯇꯧꯕꯒꯤ ꯑꯗꯩꯗꯤ ꯐ꯭ꯂꯠ ꯀꯩ ꯇꯧꯕꯒꯤ ꯌꯥꯝ ꯇꯧꯋꯦ ꯑꯗꯨ ꯚꯤꯗꯤꯑꯣ ꯃꯇꯦꯛ ꯅꯝꯖꯔꯛꯀꯦ ꯑꯩꯈꯣꯏ ꯍꯧꯖꯤꯛ ꯑꯩꯈꯣꯏ ꯍꯣꯇꯦꯜꯗꯒꯤ ꯂꯥꯛꯑꯦ ꯁꯤꯒꯤ ꯀꯩꯅꯣꯁꯦ ꯒꯥꯔꯤ ꯈꯥꯝꯕꯝꯁꯦ ꯁꯪꯒꯨ ꯁ꯭ꯇꯦꯟ ꯀꯧꯋꯦ ꯁꯤꯗꯒꯤ ꯑꯃꯨꯛ ꯒꯥꯔꯤ ꯄꯨꯟꯅ ꯂꯣꯏꯅꯃꯛ ꯇꯣꯡꯉ ꯆꯠꯅꯗꯣꯏꯅꯦ ꯑꯗꯨꯒ ꯁꯤꯅ ꯁꯪꯒꯨ ꯁ꯭ꯇꯦꯟꯗꯨꯒꯤ ꯃꯅꯤꯡ ꯁꯥꯏꯠ ꯊꯪꯕ ꯚ꯭ꯌꯨꯅꯦꯕ ꯚ꯭ꯌꯨꯁꯦ ꯑꯁꯨꯛꯀꯤ ꯃꯇꯤꯛ ꯌꯥꯝꯅ ꯐꯖꯕ ꯑꯣꯏꯌꯦ ꯁꯤꯒꯤ ꯚ꯭ꯌꯨꯁꯦ ꯑꯁꯦꯡꯕ ꯎꯔꯒꯅ ꯍꯦꯟꯅ ꯐꯖꯕ ꯑꯣꯏꯌꯦ ꯚꯤꯗꯤꯑꯣ ꯑꯣꯏꯕꯒꯤ ꯌꯥꯝ ꯀꯟꯅ ꯃꯌꯦꯛ ꯁꯦꯡꯗ꯭ꯔꯕꯅꯦ ꯁꯦ ꯍꯧꯖꯤꯛ ꯑꯩꯈꯣꯏꯒꯤ ꯒꯥꯔꯤꯗꯣ ꯂꯥꯛꯄ ꯉꯥꯏꯔꯤ ꯑꯩꯈꯣই ꯁꯦꯌꯔꯤꯡꯗ ꯇꯧꯔꯒ ꯄꯨꯟꯅ ꯆꯠꯇꯣꯏꯅꯦ ꯉꯥꯏꯅ ꯆꯥ ꯒ꯭ꯂꯥꯁ ꯑꯃꯁꯨ ꯊꯛꯇꯣꯛꯈ꯭ꯔꯦ ꯑꯗꯩꯗꯤ ꯑꯩꯈꯣꯏ ꯃꯌꯥꯝ ꯁꯤꯗ ꯄꯨꯟꯅ ꯂꯦꯞꯄꯒ ꯑꯗꯨꯝ ꯒꯥꯔꯤꯗꯣ ꯂꯥꯛꯄ ꯉꯥꯏꯔꯦ ꯃꯌꯥꯝ ꯍꯧꯖꯤꯛ ꯅꯣꯔꯠ ꯁꯤꯛꯀꯤꯝ ꯂꯣꯝꯗ ꯆꯠꯄ ꯍꯧꯔꯦ ꯂꯝꯕꯤꯗ ꯀꯩꯀꯩ ꯀꯩꯅꯣ ꯇꯧꯋꯦ ꯍꯥꯏꯕꯗꯣ ꯌꯦꯡꯅꯔꯁꯦ ꯃꯌꯥꯝ ꯄꯨꯟꯅ ꯃꯌꯥꯝ ꯑꯩꯈꯣꯏꯅ ꯆꯠꯄ ꯃꯇꯝꯁꯤꯗ ꯏꯂꯦꯛꯁꯟꯒꯤ ꯃꯇꯝ ꯑꯣꯏꯕꯒꯤ ꯀꯟꯅ ꯆꯦꯛꯁꯨ ꯀꯟꯅ ꯀꯟꯕ ꯑꯣꯏꯌꯦ ꯑꯗꯨꯒ ꯁꯤꯁꯤꯅ ꯑꯩꯈꯣꯏꯅ ꯆꯠꯄ ꯂꯝꯕꯤꯗꯨꯗ ꯂꯩꯔꯝꯕ ꯋꯥꯇꯔꯐꯣꯜꯅꯦ ꯃꯌꯥꯝꯁꯨ ꯑꯗꯨꯝ ꯒꯥꯔꯤ ꯂꯥꯛꯄ ꯃꯌꯥꯝꯒ ꯂꯣꯏ ꯈꯥꯝꯃ ꯋꯥꯇꯔꯐꯣꯜ ꯃꯌꯥꯝ ꯂꯩꯕꯀꯣ ꯑꯗꯩꯗꯤ ꯌꯦꯡꯉꯦ ꯑꯩꯈꯣꯏ ꯋꯥꯇꯔꯐꯣꯜ 3-4 ꯌꯦꯡꯉꯦ ꯃꯌꯥꯝ ꯁꯤꯗ ꯚ꯭ꯌꯨ ꯄꯣꯏꯟ ꯑꯃ ꯂꯩꯔꯦ ꯁꯤꯗ ꯃꯌꯥꯝ ꯐꯣꯇꯣ ꯃꯌꯥꯝ ꯀꯥꯞꯅꯔꯦ ꯅꯣꯡ ꯆꯨꯕꯅꯤꯅ ꯌꯥꯝ ꯀꯟꯅ ꯐꯣꯇꯣ ꯀꯥꯞꯄꯛꯇ꯭ꯔꯦ ꯍꯥꯏꯕꯗꯤ ꯌꯥꯝ ꯐꯖꯩꯕꯀꯣ ꯇꯨꯔꯦꯟꯁꯤꯗ ꯑꯆꯧꯕ ꯑꯃ ꯂꯩ ꯃꯈꯥꯗ ꯃꯌꯥꯝ ꯁꯥꯏꯠꯀꯤ ꯚ꯭ꯌꯨꯁꯦ ꯌꯥꯝ ꯐꯖꯩꯕꯀꯣ ꯍꯥꯏꯕꯗꯤ ꯑꯩꯒꯤ ꯑꯣꯏꯅꯗꯤ ꯂꯩꯆꯤꯟ ꯊꯥꯕꯁꯦ ꯈꯔ ꯄꯥꯝꯖꯩꯕ ꯑꯗꯨꯅꯅꯦ ꯑꯩꯅ ꯚ꯭ꯌꯨꯁꯦ ꯌꯥꯝ ꯐꯖꯩꯅ ꯍꯥꯏꯗꯣ ꯑꯩꯒꯤꯗꯤ ꯂꯩꯆꯤꯟ ꯊꯥꯕꯁꯦ ꯈꯔ ꯄꯥꯝꯖꯕꯒꯤ ꯑꯗꯨꯒ ꯃꯌꯥꯝꯁꯤꯗꯁꯨ ꯋꯥꯇꯔꯐꯣꯜ ꯑꯃꯃꯨꯛ ꯂꯩꯔꯦ ꯋꯥꯇꯔꯐꯣꯜ ꯃꯣꯏ ꯃꯃꯤꯡꯗꯤ ꯊꯣꯟꯗꯦꯕ ꯍꯥꯏꯕꯗꯤ ꯅꯥꯀꯟꯗ ꯂꯩꯕꯒꯤ ꯑꯣꯏꯗꯣꯏꯔꯥ ꯈꯪꯗꯦ ꯑꯗꯨ ꯑꯣꯏꯇꯥꯔꯁꯨ ꯋꯥꯇꯔꯐꯣꯜꯁꯤꯗꯤ ꯌꯥꯝ ꯐꯖꯩ ꯃꯤ ꯑꯅꯝꯕꯅ ꯇꯨꯔꯤꯁ ꯉꯥꯛꯇ ꯑꯣꯏꯕꯅꯤꯅ ꯑꯗꯨꯝ ꯃꯤꯗ ꯒꯥꯔꯤ ꯂꯥꯛꯄ ꯈꯨꯗꯤꯡꯒꯤ ꯈꯥꯝꯃ ꯑꯗꯨꯝ ꯄꯨꯟꯅ ꯌꯦꯡꯕꯗꯨꯗꯤ ꯑꯣꯏꯌꯦ ꯌꯥꯝꯗꯤ ꯐꯖꯩ ꯍꯥꯏꯕꯗꯤ ꯑꯩꯒꯤ ꯃꯣꯠꯇꯗꯤ ꯌꯥꯝ ꯐꯖꯕꯗꯣ ꯑꯣꯏꯔꯦ ꯂꯩꯆꯤꯟ ꯊꯥꯕꯁꯤꯗ ꯃꯌꯥꯝꯒꯤ ꯃꯣꯠꯁꯨ ꯍꯥꯏꯕꯤꯔꯝꯃꯣ ꯀꯃꯦꯟ ꯁꯦꯛꯁꯟꯗ
Oh my god, lambido loi kaire. mayam sai sidagi hauba haure habadi moigi landslide tauba flood kai taubagi lambi kairaga daigi nakan thon jaram ge tu si yum ga su smai tauba mayam le hawe habadi loina mak ningairaga yum naina dabagi daigi smaina lambi chat kadaba lambi du bokta zara chatpa yadabdu dumai taweba koin chati lambi su yamna gari lambi gi chaka siga daigi lambi chati ba no se yam khuba jaga do yaduna makha da yeng dabdu mi hun thon yaw dabdu oyeba mayam Thôi nó lắm đi lưỡi cay đi tôi nhìn ra vào đó mayam tu sigi thong je loi kai re bako aseng bagi si thong se la la ga jat ka da bane ba koi not sikim cha ba dam sida to thong se kai bani na koi na makha do na makha thudar ga thong ma cham lei bako dai dai na sam ma chale lambi habadi lambi do phadar moi noi na sem ma ga khudak te sem ko in chat le ba lambi do si lambi do kai ram bagi jat pa ya dre thong do yam thi na ningai ra ga as yeng da ki ba myaw habadi chali ba lambi su yam phawa na te bako phatta ba lambi oi ta su mayam je khangde ai su isabu ai su chatli ne chatpudi ai su chaning ba phaw ai ta su mayam ji ki ba khang tari chatna do ai isa ri khanda khanjari na habadi mayam ji ju yengning bagi mayai na chatle dai ai su chatli ne ado lambi ji yamna khudong thingai ba lambi do oi ba habadi thong kai ba khotpa dai yum ning kai ba khotpa lambi ba phajan chatpa ya da ba jaga oi ba adu ai ta su mayam jum chatnai dai ai ju tum chatpa dam yaw re phajaba do yengning bai ni na mayam tu yeng biyo sigi thong sine ba phar jatoi je adu chat pa yadrabani na khoi adu moina lambi ma cham se me wana tawraga dai do chatle du chat pa du mu cha ke mayam mayam lambi se phatti khangi ne bo khang tar su khang de tourist mayam je dum yam ba do ye mani khoi mani da su gari mayam lai ri de khoi mamang da su gari mayam lai ri si jaga se loi ningai ga ba jaga oi doi ne ba fla taw matam da adoi tar su mayam dum loi chat nei do si dai da thong ma chama moina thong ma chama se me bo ko si thong se lan na doi ne mayam se tu su mamang da gari ma la lis ma na gari am wong de hen lan bia de ba thong tu si thong ma cha se lan doi ne
ꯌꯥꯝ ꯌꯥꯝꯈ꯭ꯔꯕ ꯒꯥꯔꯤ ꯃꯌꯥꯝꯁꯤꯒꯤ ꯊꯣꯡ ꯃꯆꯥꯁꯤꯗ ꯂꯥꯜꯂꯤꯅꯦ ꯊꯣꯡ ꯀꯥꯏꯈꯤꯕꯒꯤ ꯑꯩꯈꯣꯏꯒꯤ ꯃꯃꯥꯡꯗꯁꯨ ꯒꯥꯔꯤ ꯃꯌꯥꯝ ꯆꯠꯈ꯭ꯔꯦ ꯑꯗꯒꯤ ꯃꯇꯨꯡꯗꯁꯨ ꯒꯥꯔꯤ ꯃꯌꯥꯝ ꯂꯥꯛꯍꯧꯔꯤ ꯁꯣꯝ ꯅꯥꯀꯟꯗ ꯑꯗꯨꯒ ꯍꯧꯖꯤꯛ ꯑꯩꯈꯣꯏ ꯃꯦꯟ ꯔꯣꯗꯇ ꯌꯧꯔꯦ ꯃꯦꯟ ꯔꯣꯗ ꯌꯧꯔꯒꯁꯨ ꯑꯃꯨꯛ ꯅꯣꯔꯠ ꯁꯤꯀꯤꯝꯗꯒꯤ ꯍꯜꯂꯛꯄ ꯀꯥꯡꯕꯨꯁꯨ ꯑꯃꯨꯛ ꯍꯧꯖꯤꯛꯀꯤ ꯊꯣꯡꯗꯣ ꯂꯥꯟꯅꯕꯅ ꯃꯌꯥꯝ ꯑꯃ ꯍꯥꯏꯕꯗꯤ ꯀ꯭ꯌꯨ ꯂꯦꯡꯅꯔꯒ ꯃꯌꯥꯝ ꯂꯩꯍꯧꯔꯤꯕ ꯑꯗꯨ ꯁꯤꯗꯩꯁꯤꯗ ꯂꯥꯟꯕ ꯅꯪꯍꯧꯗꯕ ꯀꯥꯡꯕꯨꯅ ꯑꯗꯨꯝ ꯁꯤꯒꯤ ꯁꯣꯔꯣꯛ ꯃꯄꯥꯟꯁꯤꯗ ꯃꯣꯏ ꯇꯦꯟ ꯇꯧꯔꯒ ꯂꯦꯞꯅꯗꯣꯏꯅꯦ ꯈꯪꯗꯦ ꯂꯝꯕꯤꯗꯣ ꯆꯠꯄ ꯌꯥꯗꯕꯅꯤꯅ ꯑꯩꯈꯣꯏ ꯑꯃꯨꯛ ꯆꯠꯄꯒꯤ ꯋꯥꯟ ꯋꯦ ꯈꯛꯇ ꯑꯣꯏꯗꯣꯏꯅꯦꯕ ꯑꯩꯈꯣꯏꯗꯒꯤ ꯄꯨꯡꯃꯨꯛꯀꯤ ꯆꯥꯡ ꯊꯥꯔꯅꯤ ꯑꯗꯩꯗꯤ ꯍꯜꯂꯛꯄ ꯀꯥꯡꯕꯨꯗꯒꯤ ꯑꯃꯨꯛꯁꯨ ꯄꯨꯡꯃꯨꯛ ꯆꯥꯡ ꯊꯥꯗꯣꯏꯅꯦꯕ ꯑꯗꯨꯃꯥꯏꯅ ꯊꯥꯕꯗꯨꯗ ꯅꯪꯍꯧ ꯇꯥꯔꯗꯤ ꯃꯣꯏ ꯑꯗꯨꯝ ꯆꯠꯄ ꯌꯥꯔꯦ ꯅꯪꯍꯧꯗ ꯇꯥꯔꯗꯤ ꯑꯗꯨꯝ ꯃꯣꯏꯁꯨ ꯑꯗꯨꯝ ꯂꯦꯞꯇꯣꯏꯅꯦ ꯇꯟꯅꯦ ꯄ꯭ꯂꯥꯁꯇꯤꯛ ꯕꯣꯇꯜ ꯄꯨꯈꯠꯄ ꯌꯥꯗꯦ ꯃꯊꯛꯇ ꯑꯗꯨꯗꯨꯒꯤ ꯁꯤ ꯑꯃꯨꯛ ꯂꯩꯅꯗꯣꯏꯅꯦ ꯃꯌꯥꯝ ꯍꯧꯖꯤꯛꯁꯤꯗꯗꯤ ꯕꯣꯇꯜ ꯂꯩꯔꯒ ꯂꯥꯛꯑꯦ ꯃꯊꯛꯇ ꯕꯣꯇꯜ ꯄꯨꯈꯠꯄ ꯌꯥꯗꯕꯒꯤ ꯄ꯭ꯂꯥꯁꯇꯤꯛ ꯕꯣꯇꯜ ꯄꯨꯈꯠꯄ ꯌꯥꯗꯦ ꯍꯥꯏꯌꯦ ꯕꯣꯇꯜ ꯑꯃ ꯐꯥꯕ ꯃꯇꯝꯗ ꯂꯨꯄꯥ 500 ꯍꯥꯏꯕ꯭ꯔꯥ 5000 ꯍꯥꯏꯕ꯭ꯔꯥ ꯀꯩꯅꯣꯝ ꯐꯥꯏꯟ ꯍꯥꯏꯌꯦ ꯑꯗꯨꯗꯨꯒꯤ ꯑꯩꯈꯣꯏ ꯁꯤꯗꯒꯤꯁꯨ ꯑꯃꯨꯛ ꯄꯥꯔꯃꯤꯠ ꯂꯧꯔ ꯆꯠꯇꯣꯏꯅꯦ ꯑꯗꯨꯗꯨꯒꯤ ꯃꯌꯥꯝꯁꯦ ꯄꯥꯔꯃꯤꯠ ꯂꯧꯕ ꯅꯪꯅꯅꯕꯁꯨ ꯀꯟꯅ ꯆꯦꯟꯅꯕꯁꯨ ꯌꯥꯎꯔꯤ ꯑꯩꯈꯣꯏꯗꯤ ꯄꯥꯔꯃꯤꯠ ꯂꯧꯔꯒ ꯍꯜꯂꯛꯑꯦ ꯕꯣꯇꯜ ꯂꯩꯔꯦ ꯑꯗꯨꯗꯨꯒ ꯑꯩꯈꯣꯏ ꯑꯃꯨꯛ ꯆꯠꯂꯅꯤ ꯃꯌꯥꯝ ꯉꯁꯥꯏ ꯑꯩꯈꯣꯏꯅ ꯂꯥꯛꯄ ꯃꯌꯥꯝꯗꯒꯤ ꯈ꯭ꯋꯥꯏ ꯁꯣꯛꯄ ꯃꯐꯝ ꯑꯣꯏꯔꯗꯤ ꯁꯤ ꯑꯣꯏꯗꯣꯏꯅꯦꯕ ꯁꯤꯁꯤꯒꯤ ꯃꯃꯥꯡ ꯊꯪꯕ ꯅꯥꯀꯟꯁꯤꯗ ꯑꯥꯔꯃꯤꯒꯤ ꯀꯦꯝ ꯑꯃꯁꯨ ꯂꯩꯔꯝꯃꯦ ꯍꯥꯏꯌꯦꯕ ꯑꯗꯨꯁꯨ ꯑꯗꯨꯝ ꯐ꯭ꯂꯠ ꯂꯥꯛꯄ ꯀꯥꯟꯗ ꯑꯗꯨꯝ ꯄꯨꯟꯅ ꯑꯗꯨꯝ ꯌꯥꯎꯈ꯭ꯔꯦ ꯃꯌꯥꯝꯁꯦ ꯑꯩꯈꯣꯏ ꯊꯣꯡ ꯂꯥꯜꯂꯒ ꯂꯥꯛꯑꯦ ꯊꯣꯡꯁꯤꯁꯨ ꯑꯣꯡꯂꯤ ꯋꯥꯟ ꯋꯦ ꯑꯣꯏꯗꯣꯏꯅꯦꯕ ꯍꯥꯏꯕꯗꯤ ꯒꯥꯔꯤ ꯑꯃꯗ ꯍꯦꯟꯅ ꯂꯥꯟꯕ ꯌꯥꯗꯦꯕ ꯑꯗꯩꯗꯤ ꯐ꯭ꯂꯠ ꯇꯧꯈꯤꯕꯅꯤ ꯃꯣꯏ ꯀꯟꯅꯁꯨ ꯁꯥꯒꯠꯄꯁꯨ ꯇꯧꯍꯧꯔꯤ ꯁꯣꯝ ꯅꯥꯀꯟꯗ ꯁ꯭ꯋꯥꯏ ꯖꯒꯥꯁꯦ ꯍꯥꯏꯕꯗꯤ ꯌꯦꯡꯕꯗ ꯌꯥꯝ ꯅꯨꯡꯉꯥꯏꯇꯕꯗꯣ ꯑꯣꯏꯌꯦ ꯍꯥꯏꯕꯗꯤ ꯑꯩꯈꯣꯏꯗꯁꯨ ꯊꯣꯛꯑꯁꯨ ꯅꯨꯡꯉꯥꯏꯔꯣꯏꯗꯅ ꯑꯩꯈꯣꯏꯗ ꯊꯣꯛꯄꯁꯨ ꯅꯨꯡꯉꯥꯏꯔꯣꯏ ꯍꯥꯏꯇꯥꯔꯁꯨ ꯃꯣꯏ ꯂꯩꯔꯤꯕ ꯁꯨꯝ ꯕꯤꯜꯗꯤꯡꯒꯁꯨ ꯅꯤꯡꯒꯥꯏꯔꯒ ꯃꯤ ꯂꯩꯕ ꯌꯥꯅꯗꯕꯒꯤ ꯇꯥꯏꯞꯇ ꯇꯧꯔꯒ ꯍꯥꯏꯕꯗꯤ ꯕꯤꯜꯗꯤꯡ ꯆꯥꯎꯅ ꯆꯥꯎꯅ ꯁꯥꯔꯒ ꯁꯨꯃꯥꯏꯅ ꯂꯩꯅꯕ ꯌꯥꯗꯕꯒꯤ ꯃꯤ ꯆꯠꯅꯕ ꯈꯣꯠꯄ ꯇꯧꯕꯗꯣ ꯑꯗꯨꯁꯨ ꯎꯔꯦꯕ ꯑꯩꯅ ꯚꯤꯗꯤꯑꯣ ꯅꯝꯍꯧꯗ꯭ꯔꯦ ꯑꯗꯨꯗꯤ ꯃꯣꯏ ꯑꯗꯨꯝ ꯄꯦꯛ ꯇꯧꯔ ꯆꯠꯅꯕ ꯈꯣꯠꯄ ꯌꯥꯝ ꯅꯨꯡꯉꯥꯏꯇꯦ ꯌꯦꯡꯕꯗꯕꯨꯗꯤ ꯑꯗꯨ ꯑꯣꯏꯇꯥꯔꯁꯨ ꯑꯩꯈꯣꯏꯁꯨ ꯌꯦꯡꯅꯤꯡꯕꯩꯅ ꯑꯗꯨꯝ ꯆꯪꯁꯤꯜꯂ ꯑꯗꯨꯝ ꯌꯦꯡꯉꯦ
ꯃꯌꯥꯝ ꯍꯧꯖꯤꯛ ꯅꯣꯔꯠ ꯁꯤꯀꯤꯝꯕꯨꯗꯤ ꯌꯧꯔꯦ ꯑꯗꯨꯒ ꯑꯩꯈꯣꯏꯅ ꯂꯩꯒꯗꯕ ꯍꯣꯇꯦꯜꯗꯨꯗꯤ ꯌꯧꯗ꯭ꯔꯤ ꯑꯗꯨꯒ ꯁꯤꯁꯦ ꯂꯝꯕꯤ ꯃꯇꯥꯏꯗ ꯂꯩꯔꯝꯕꯅꯦ ꯐꯖꯩꯕꯀꯣ ꯁꯤ ꯑꯗꯣ ꯋꯥꯃꯟꯗꯅ ꯀꯨꯝꯃꯒꯗꯤ ꯌꯦꯡꯂꯛꯇ꯭ꯔꯦ ꯍꯥꯏꯕꯗꯤ ꯅꯣꯡꯃꯒꯤ ꯖꯔꯅꯤ ꯑꯣꯏꯕꯅꯤꯅ ꯌꯥꯝ ꯋꯥꯔꯦ ꯑꯗꯨꯗꯨꯅ ꯀꯨꯝꯃꯒ ꯌꯦꯡꯉꯛꯇ꯭ꯔꯦꯕ ꯁꯤ ꯖꯒꯥꯁꯤꯗꯤ ꯐꯖꯩ ꯃꯤ ꯂꯣꯏ ꯀꯨꯝꯃꯒꯗꯤ ꯌꯦꯡꯅꯩ ꯑꯗꯣ ꯑꯩꯗꯤ ꯀꯨꯝꯗꯕꯤꯗ ꯑꯗꯨꯝ ꯂꯩꯍꯧꯔꯦ ꯒꯥꯔꯤ ꯃꯅꯨꯡꯗ ꯃꯌꯥꯝ ꯐꯥꯏꯅꯦꯜꯂꯤ ꯑꯩꯈꯣꯏꯅ ꯂꯩꯒꯗꯕ ꯍꯣꯇꯦꯜꯁꯦ ꯌꯧꯔꯦ ꯁꯤꯗꯩꯁꯤꯗ ꯅꯣꯡꯃ ꯂꯩꯗꯣꯏꯅꯦ ꯁꯤꯗꯩꯁꯤꯗ ꯑꯩꯈꯣꯏꯅ ꯄꯦꯀꯦꯖꯇ ꯊꯤꯈꯤꯕ ꯄꯩꯁꯥꯗꯣ ꯌꯥꯎꯈ꯭ꯔꯦ ꯁꯤꯗꯩꯁꯤꯗ ꯍꯥꯏꯕꯗꯤ ꯃꯣꯏꯅ ꯑꯗꯨꯝ ꯁꯤꯗꯩꯁꯤꯗ ꯗ꯭ꯔꯣꯞ ꯇꯧꯔꯦ ꯑꯗꯨꯒ ꯁꯤ ꯖꯒꯥꯁꯤꯗ ꯗꯤꯅꯔ ꯄꯤꯗꯣꯏꯅꯦ ꯑꯗꯨꯒ ꯃꯐꯝꯁꯦ ꯐ꯭ꯂꯠ ꯀꯩ ꯇꯧꯈꯤꯕꯒꯤꯁꯨ ꯃꯩꯁꯨ ꯂꯥꯛꯇ꯭ꯔꯦ ꯑꯗꯩꯗꯤ ꯃꯣꯏꯅ ꯕꯦꯇ꯭ꯔꯤ ꯇꯧꯔꯒ ꯃꯩ ꯊꯥꯜꯂꯦ ꯐꯣꯟ ꯆꯥꯔꯖ ꯀꯩ ꯇꯧꯕ ꯑꯝꯇ ꯌꯥꯗ꯭ꯔꯦ ꯑꯗꯨꯒ ꯁꯤꯅ ꯃꯣꯏꯅ ꯅꯨꯡꯗꯥꯡꯗ ꯄꯤꯕ ꯗꯤꯅꯔꯗꯨꯅꯦ ꯁꯤ ꯗꯤꯅꯔꯁꯦ ꯆꯥꯗꯣꯏꯅꯦ ꯉꯁꯤꯒꯤꯗꯤ ꯑꯗꯨꯒ ꯍꯌꯦꯡ ꯅꯣꯡꯉꯥꯜꯂꯒ ꯑꯃꯨꯛ 0 ꯄꯣꯏꯟ ꯀꯩ ꯆꯠꯄꯒꯤ ꯎꯠꯆꯔꯛꯀꯦ ꯃꯌꯥꯝ ꯅꯨꯡꯁꯤꯕꯗꯨꯅ ꯂꯥꯏꯛ ꯑꯃꯁꯨꯡ ꯁꯕꯁꯀ꯭ꯔꯥꯏꯕ ꯇꯧꯕꯤꯔꯝꯃꯣ ꯕꯥꯏ ꯕꯥꯏ ꯃꯌꯥꯝ ꯉꯁꯤꯒꯤꯗꯤ ꯚꯤꯗꯤꯑꯣꯁꯦ ꯃꯇꯥꯡ ꯑꯁꯤ ꯂꯣꯏꯁꯤꯟꯖꯔꯒꯦ ꯃꯊꯪ ꯚꯤꯗꯤꯑꯣꯗ ꯑꯃꯨꯛ ꯊꯦꯡꯅꯔꯁꯦ